ꯑꯩꯅ ꯑꯩꯈꯣꯏꯒꯤ ꯋꯥꯡꯄꯣꯛꯄꯤꯗ ꯄꯣꯛꯑꯦ ꯑꯗꯨꯒ ꯏꯆꯟꯁꯤꯡ ꯃꯌꯥꯝꯅ ꯏꯁꯥ ꯏꯁꯥꯒꯤ ꯂꯩꯀꯥꯏꯗ ꯑꯗꯨꯝ ꯈꯦꯠꯅꯕ ꯂꯩꯀꯥꯏꯗ ꯄꯣꯛꯄꯤꯔꯤꯕ ꯑꯗꯣ ꯑꯩꯈꯣꯏ ꯆꯞ ꯃꯥꯟꯅꯕ ꯂꯩꯀꯥꯏꯗꯁꯨ ꯄꯣꯛꯄꯤꯔꯝꯗꯦ ꯑꯩꯈꯣꯏꯒꯤ ꯏꯀꯥꯏ ꯈꯨꯝꯅꯖꯕ ꯏꯌꯥꯝꯕ ꯑꯗꯨꯝꯁꯨ ꯁꯤꯒꯤ ꯃꯐꯝꯁꯤꯗ ꯄꯣꯛꯄꯤꯔꯝꯗꯅ ꯁꯤ ꯁꯦꯝꯒꯠꯄꯤꯔꯤꯅꯦꯕ ꯁꯤꯗ ꯄꯣꯛꯑꯝꯕꯒꯤ ꯏꯌꯥꯝꯕ ꯑꯔꯨꯟꯗ ꯑꯩꯈꯣꯏꯒꯤ ꯈꯨꯟꯗ ꯄꯣꯛꯑꯝꯃꯒꯗꯤ ꯑꯩꯈꯣꯏ ꯈꯨꯟꯗ ꯂꯩꯔꯝꯕꯁꯨ ꯌꯥꯏ ꯍꯥꯏꯇꯥꯔꯦ ꯑꯗꯨꯕꯨ ꯑꯩꯈꯣꯏ ꯈꯨꯟꯗ ꯏꯌꯥꯝꯕꯒꯤ ꯊꯧꯗꯥꯡꯁꯦ ꯈꯔ ꯋꯥꯠꯂꯦ ꯁꯤꯗꯅꯦ ꯊꯧꯗꯥꯡ ꯌꯥꯝꯅ ꯆꯥꯎꯏ ꯍꯥꯏꯅ ꯑꯩꯈꯣꯏꯒꯤ ꯏꯌꯥꯝꯕ ꯑꯔꯨꯟꯁꯦ ꯏꯁꯣꯔꯅ ꯁꯤꯗ ꯊꯥꯕꯤꯔꯛꯄ ꯑꯣꯏꯔꯝꯒꯗꯕꯁꯨ ꯃꯥꯜꯂꯦ ꯑꯗꯨꯅ ꯍꯥꯏꯖꯅꯤꯡꯕꯗꯤ ꯑꯩꯈꯣꯏꯅ ꯍꯤꯡꯉꯤꯕ ꯑꯩꯈꯣꯏꯅ ꯄꯣꯛꯏꯕ ꯉꯁꯤ ꯑꯩꯅ ꯑꯩꯒꯤ ꯂꯩꯀꯥꯏꯗ ꯄꯣꯛꯑꯝꯃꯤꯁꯦ ꯑꯇꯣꯞꯄ ꯂꯩꯀꯥꯏꯗ ꯄꯣꯛꯑꯝꯗꯕꯤꯗ ꯆꯥꯎꯈꯠꯄ USAꯗ ꯀꯩꯗꯧ ꯄꯣꯛꯑꯝꯗꯣꯏꯅꯣ ꯑꯩꯈꯣꯏꯗ ꯄꯣꯛꯑꯝꯃꯤꯁꯦ ꯀꯩꯒꯤꯅꯣ ꯍꯥꯏꯀꯥꯟꯗ ꯄꯤꯛꯄ ꯆꯥꯎꯕꯅ ꯇꯣꯉꯥꯜꯂꯀꯥꯟꯗ ꯑꯩꯈꯣꯏꯒꯤ ꯌꯥꯝ ꯆꯝꯕ ꯂꯩꯀꯥꯏꯗꯨꯗ ꯑꯗꯨꯒ ꯑꯩꯈꯣꯏꯒꯤ ꯁꯣꯁꯥꯏꯇꯤꯁꯤꯗ ꯑꯩꯈꯣꯏꯒꯤ ꯊꯧꯗꯥꯡ ꯈꯔꯗꯤ ꯌꯥꯔꯨ ꯂꯣꯏ ꯊꯥꯔꯛꯄ꯭ꯔꯥ ꯍꯥꯏꯅ ꯈꯟꯖꯕ ꯍꯥꯏꯇꯥꯔꯦ ꯏꯁꯣꯔꯅ ꯑꯩꯒꯤ ꯂꯩꯀꯥꯏꯗꯨꯗ ꯑꯩꯅ ꯑꯉꯝꯕ ꯊꯧꯗꯥꯡ ꯈꯤꯇꯪꯗꯤ ꯌꯥꯕ ꯉꯝꯕꯒꯤ ꯑꯦꯔꯤꯌꯥ ꯂꯩ ꯅꯪꯅ ꯌꯥꯒꯗꯧꯕꯅꯤ ꯍꯥꯏꯕꯗꯨꯒꯤ ꯂꯩꯀꯥꯏꯗꯨꯗ ꯑꯩ ꯗꯔꯀꯥꯔ ꯑꯣꯏꯕꯒꯤ ꯂꯩꯀꯥꯏꯗꯨ ꯄꯣꯛꯍꯜꯂꯛꯄ꯭ꯔꯥ ꯍꯥꯏꯅ ꯈꯟꯖꯕ ꯍꯥꯏꯇꯥꯔꯦ ꯑꯗꯨꯅ ꯃꯔꯝ ꯑꯣꯏꯔꯀꯥꯟꯗ ꯑꯩꯈꯣꯏꯅ ꯊꯕꯛ ꯇꯧꯕꯁꯨ ꯁꯨꯃꯥꯏꯅ ꯃꯌꯥꯝꯒꯤ ꯏꯟꯗꯣꯝꯆꯥ ꯍꯣꯏ ꯃꯌꯥꯝ ꯁꯨꯃꯥꯏꯅ ꯍꯣꯠꯅꯔꯤꯕ ꯁꯨꯃꯥꯏꯅꯁꯨ ꯍꯣꯠꯅꯁꯤ ꯑꯗꯨꯒ ꯑꯩꯈꯣꯏꯒꯤ ꯏꯁꯥꯒꯤ ꯂꯩꯀꯥꯏꯗꯁꯨ ꯑꯩꯈꯣꯏꯅ ꯄꯣꯛꯑꯝꯕ ꯁꯤꯕ ꯉꯥꯏꯕ ꯈꯛꯀꯤ ꯍꯤꯡꯕ ꯅꯠꯇꯕꯤꯗ ꯑꯩꯈꯣꯏꯅ ꯄꯣꯛꯑꯝꯕꯒꯤ ꯊꯧꯗꯥꯡ ꯃꯆꯥ ꯑꯃꯃꯝꯗꯤ ꯌꯥꯃꯤꯟꯅꯁꯤ ꯑꯗꯨ ꯌꯥꯔꯀꯥꯟꯗ ꯑꯩꯈꯣꯏꯅ ꯄꯣꯛꯑꯝꯕꯗꯨꯒꯤ ꯊꯧꯗꯥꯡ ꯑꯃ ꯌꯥꯔꯒ ꯁꯤꯕꯗꯨꯗꯤ ꯑꯩꯈꯣꯏ ꯃꯍꯩ ꯌꯥꯟꯒꯅꯤ ꯈꯟꯖꯩ ꯑꯗꯨꯒ ꯊꯧꯗꯥꯡ ꯇꯧꯔꯣꯏꯅ ꯊꯥꯔꯛꯄꯁꯦ ꯊꯧꯗꯥꯡ ꯇꯧꯗꯕꯤꯗ ꯆꯠꯈ꯭ꯔꯒꯗꯤ ꯑꯩꯈꯣꯏꯒꯤ ꯄꯨꯟꯁꯤꯗꯣ ꯀꯩꯁꯨ ꯀꯥꯟꯅꯗꯕ ꯄꯨꯟꯁꯤ ꯑꯣꯏꯒꯅꯤ ꯍꯥꯏꯕꯁꯦ ꯈꯟꯖꯔꯀꯥꯟꯗ ꯉꯁꯤ ꯍꯟꯗꯛꯀꯤ ꯐꯥꯎꯟꯗꯦꯁꯟ ꯗꯦ ꯑꯁꯤ ꯑꯩꯈꯣꯏꯒꯤ ꯊꯤꯝ ꯄꯨꯟꯁꯤ ꯃꯌꯣꯜ ꯍꯥꯏꯅ ꯊꯣꯟꯖꯔꯤꯕꯁꯤ ꯄꯨꯟꯁꯤ ꯀꯅꯥ ꯂꯩꯖꯗ꯭ꯔꯕ ꯄꯨꯟꯁꯤ ꯉꯁꯥꯏ ꯑꯩꯈꯣꯏ ꯁꯩꯌꯣꯒꯤꯗꯁꯨ ꯈꯤꯇꯪ ꯃꯔꯤ ꯂꯩꯅꯔꯦ ꯍꯤꯡꯗꯤ ꯍꯤꯡꯉꯒ ꯍꯤꯡꯅꯤꯡꯗ꯭ꯔꯕ ꯄꯨꯟꯁꯤ ꯍꯥꯏꯇꯥꯔꯦ ꯑꯗꯨꯒꯨꯝꯕꯗ ꯑꯩꯈꯣꯏ ꯃꯌꯥꯝ ꯆꯪꯁꯤꯟꯕꯤꯔꯀꯥꯟꯗ ꯏꯃꯥ ꯅꯆꯥꯅꯁꯨ ꯃꯌꯥꯝ ꯑꯩꯈꯣꯏ ꯂꯩꯔꯤ ꯀꯩꯗꯧꯕꯒꯤ ꯏꯃꯥ ꯍꯣꯏꯅ ꯇꯨꯛꯊꯗꯣꯏꯅꯣ ꯑꯩꯈꯣꯏ ꯂꯩꯔꯤ ꯍꯥꯏꯅ ꯃꯣꯏꯗ ꯋꯥꯈꯜꯒꯤ ꯑꯃꯗꯤ ꯐꯥꯏꯅꯥꯟꯁꯤꯌꯦꯜꯂꯤ ꯃꯣꯔꯦꯜꯂꯤ ꯁꯄꯣꯔꯠ ꯇꯧꯔꯀꯥꯟꯗ ꯃꯈꯣꯏꯗ ꯃꯌꯣꯜ ꯑꯃ ꯄꯨꯟꯁꯤꯗ ꯍꯤꯡꯅꯤꯡꯕꯒꯤ ꯃꯌꯣꯜ ꯑꯃ ꯆꯣꯡꯍꯜꯂꯛꯅꯕꯒꯤ ꯄꯥꯟꯗꯝꯗꯣ ꯊꯝꯖꯔꯒ ꯑꯩꯈꯣꯏꯅ ꯉꯁꯤꯒꯤ ꯊꯤꯝꯁꯤ ꯑꯩꯈꯣꯏꯒꯤ ꯄꯨꯟꯁꯤ ꯃꯌꯣꯜ ꯍꯥꯏꯅ ꯊꯣꯟꯖꯕꯅꯤ ꯑꯗꯣ ꯑꯩꯈꯣꯏꯒꯤ ꯊꯕꯛ ꯊꯧꯔꯝꯗꯁꯨ ꯑꯗꯨꯝ ꯃꯤꯑꯣꯏꯕ ꯀꯧꯕ ꯁꯥꯇ꯭ꯔ ꯉꯥꯛꯇꯅꯤꯅ ꯑꯌꯥꯝꯕꯁꯨ ꯑꯉꯥꯡꯁꯤꯡꯁꯨ ꯇꯧꯕꯅꯤꯅ ꯆꯣꯛꯊꯕ ꯑꯗꯨꯒ ꯅꯤꯡꯍꯟꯅꯕ ꯃꯌꯥꯝꯁꯨ ꯌꯥꯎꯔꯛꯏ ꯁꯤꯒꯨꯝꯕ ꯅꯤꯡꯍꯟꯅꯕ ꯀꯌꯥꯁꯤꯗ ꯑꯩꯈꯣꯏꯒꯤ ꯃꯥꯅ ꯂꯤꯁꯤꯡꯂꯤꯕ ꯏꯌꯥꯝꯕ ꯑꯗꯨꯗꯤ ꯑꯩꯈꯣꯏꯒꯤ ꯈ꯭ꯋꯥꯏꯗꯒꯤ ꯆꯥꯎꯕ ꯊꯧꯅꯥ ꯍꯥꯞꯄꯤꯕ ꯃꯤꯑꯣꯏ ꯑꯃꯈꯛꯅꯤ ꯑꯩꯈꯣꯏꯅꯁꯨ ꯄꯨꯟꯁꯤꯒꯤꯁꯨ ꯀꯥꯎꯖꯔꯣꯏ ꯑꯗꯨ ꯃꯈꯥ ꯇꯥꯔꯛꯄꯗ ꯑꯩꯈꯣꯏ ꯏꯅꯣꯝꯆꯥ ꯃꯅꯤꯁꯪ ꯑꯩꯈꯣꯏꯅ ꯃꯃꯥꯡ ꯆꯍꯤꯗꯒꯤ 2018ꯗꯒꯤ ꯑꯩꯈꯣꯏ ꯊꯦꯡꯅꯖꯔꯛꯄꯅꯤ ꯍꯦꯛ ꯊꯦꯡꯅꯖꯕ ꯃꯤꯀꯨꯞꯇꯒꯤ ꯉꯁꯤ ꯐꯥꯎꯕ ꯏꯅꯣꯝꯆꯥꯒꯤ ꯑꯃꯗꯤ ꯑꯩꯈꯣꯏ ꯏꯆꯟ ꯕꯤꯖꯦꯟꯇꯤꯒꯤ ꯑꯩꯈꯣꯏꯅ ꯑꯉꯝꯕ ꯊꯧꯗꯥꯡ ꯈꯔ ꯃꯈꯩꯗꯤ ꯌꯥꯔꯒ ꯁꯨꯝ ꯂꯥꯛꯆꯔꯤ ꯃꯇꯨꯡꯗꯁꯨ ꯌꯥꯈꯤꯒꯅꯤ इनोमचाना ngasi सुमायना हराव लापीबा इनोमचाना सु ngasai अखोगी गरी मंग लापीबदसु इसासिंगना इनावसिंगना तौइसि यामना पेले अखोगी पुंसिगी नुंगाइबा हाइबदो सि ओरे माले कान हाबीबदो अखोगिना थमजरिबा पांदम सिमंग खरा मखैदि फंगब्रा का हाइ अखोइदा पेंजबा फावी थागसरि इनोमचा अदुगा इनोमचा गंगानिसु अखोइना चतलुबा मतमदा थेंगजबा कुइजद्री अदुगा चतलु मतमदा याम हराव अखोइदसु यामना इसासिंग फाइन तौइसि यामना फै खोली हा थागपिरपा मिट नुंगाइत्रगसु इसासिंग सिनबसिंगसे समाइन तौगा लापीबा सिगिदमसु नुंगाइजै मतुंग ताबसु इनोमचासिंग गे अखोइ मतेंग पांगबा ngambो इजागे तुंगदसु अखोइगी थौमिसिंगसु अंगंबा मतेंग पांगगा हिंगिङाइ मरकसिदा कना लैजद्रबसिंगी अवाबसिंगी मियोइबगी मिनोक्तो अखोइ यामना फंगबा ngamnaba होनमिनसे लोसिंजखि